Öyle. Böyle. ꯑꯗꯨ ꯃꯌꯥꯝ ꯑꯩꯈꯣꯏꯁꯤꯅ ꯁꯤꯁꯦ ꯒꯖꯔꯒꯤ ꯍꯜꯋꯥ ꯍꯧꯗꯣꯏꯅꯦ ꯑꯗꯨ ꯃꯥꯏ ꯃꯄꯣꯝꯁꯦ ꯁꯤ ꯂꯩꯔꯦ ꯒꯖꯔꯅꯤ ꯃꯌꯥꯝ ꯑꯩꯈꯣꯏꯗ ꯊꯥꯕ ꯑꯗꯩ ꯆꯤꯅꯤ ꯑꯉꯥꯡꯕ ꯑꯗꯩꯗꯤ ꯀꯤꯁꯃꯤꯁ ꯑꯗꯩ ꯁꯪꯒꯣꯝ ꯄꯦꯀꯦꯠ 3 ꯑꯃꯒ ꯑꯗꯨ ꯃꯌꯥꯝ ꯒꯖꯔꯁꯦ ꯑꯩꯈꯣꯏ ꯍꯥꯟꯅ ꯁꯨꯃꯥꯏꯅ ꯁꯣꯏꯗꯣꯛꯑꯅꯤ ꯑꯗꯨꯗꯒꯤ ꯁꯤ ꯁꯣꯏꯗꯣꯛꯑꯒ ꯄ꯭ꯔꯦꯁꯔ ꯀꯨꯀꯔꯗ ꯍꯥꯞꯆꯤꯜꯂꯒ ꯀꯥꯝꯊꯣꯛꯑꯅꯦꯕ 4ꯔꯛ 5ꯔꯛ ꯁꯨꯃꯥꯏꯅ ꯏꯁꯤꯡ ꯍꯩꯖꯤꯜꯂꯦ ꯑꯗꯨꯗꯒꯤ ꯁꯨꯃꯥꯏꯅ ꯄ꯭ꯔꯦꯁꯔ ꯀꯨꯀꯔꯗ 3ꯔꯛ ꯀꯨꯝꯕ 4ꯔꯛ ꯀꯨꯝꯕ ꯀꯥꯝꯊꯣꯛꯑꯒ ꯑꯩꯈꯣꯏꯁꯦ ꯁꯨꯃꯥꯏꯅ ꯍꯥꯞꯊꯔꯅꯤ ꯑꯗꯨꯗꯒꯤ ꯃꯌꯥꯝ ꯁꯤꯗ ꯏꯁꯃꯦꯁꯔꯅ ꯁꯨꯒꯥꯏꯔꯛꯑꯅꯤ ꯁꯨꯒꯥꯏꯔꯒ ꯑꯗꯨ ꯃꯌꯥꯝ ꯁꯨꯃꯥꯏꯅ ꯁꯨꯒꯥꯏ ꯂꯣꯏꯔꯒ ꯁꯨꯃꯥꯏꯅ ꯑꯃꯨꯛ ꯇꯧꯗꯣꯏꯅꯦꯕ ꯑꯗꯨꯗ ꯁꯤꯗ ꯆꯤꯅꯤ ꯑꯉꯥꯡꯕ ꯍꯥꯟꯅ ꯍꯥꯞꯆꯜꯂꯦ ꯑꯩꯈꯣꯏꯗꯤ ꯃꯌꯥꯝꯗꯤ ꯀꯃꯥꯏꯅ ꯍꯥꯞꯄꯤ ꯈꯪꯗꯦ ꯑꯗꯣ ꯑꯩꯈꯣꯏꯗꯤ ꯆꯤꯅꯤ ꯑꯉꯥꯡꯕ ꯍꯥꯟꯅ ꯍꯥꯞꯆꯜꯂꯦ ꯁꯨꯃꯥꯏꯅ ꯃꯩꯗ ꯑꯃꯨꯛ ꯁꯨꯃꯥꯏꯅ ꯁꯧꯍꯟꯈꯤꯗꯣꯏꯅꯦꯕ ꯑꯗꯨ ꯃꯌꯥꯝ ꯀꯤꯁꯃꯤꯁ ꯑꯗꯩ ꯁꯪꯒꯣꯝ ꯄꯦꯀꯦꯠꯇꯣ ꯑꯗꯨ ꯑꯅꯤ ꯑꯃ ꯍꯥꯟꯅ ꯍꯥꯞꯆꯜꯂꯦ ꯑꯗꯨ ꯃꯌꯥꯝ ꯑꯩꯈꯣꯏ ꯁꯪꯒꯣꯝ ꯄꯦꯀꯦꯠ ꯑꯅꯤ ꯑꯃ ꯍꯥꯞ ꯂꯣꯏꯈꯔꯦ ꯑꯗꯨꯒ ꯑꯅꯤꯃꯨꯛꯀ ꯍꯥꯞꯄꯛꯈꯤꯅꯤ ꯑꯗꯨ ꯃꯌꯥꯝ ꯁꯤ ꯂꯩꯔꯦ ꯑꯩꯈꯣꯏꯒꯤ ꯒꯖꯔ ꯍꯜꯋꯥ ꯂꯣꯏꯁꯤꯜꯂꯦ ꯑꯌꯥꯝꯕ ꯑꯗꯨ ꯃꯌꯥꯝ ꯑꯩꯈꯣꯏꯒꯤ ꯒꯖꯔ ꯍꯜꯋꯥꯁꯤ ꯁꯤꯗ ꯍꯧꯕ ꯂꯣꯏꯁꯤꯜꯂꯦ ꯑꯗꯨ ꯃꯌꯥꯝ ꯑꯩꯈꯣꯏꯅ ꯁꯤ ꯆꯥꯗꯣꯏꯁꯤ ꯁꯤꯁꯤꯅꯦ ꯈꯨꯔꯨꯝꯖꯔꯤ ꯃꯌꯥꯝ ꯑꯩꯈꯣꯏ ꯉꯁꯥꯏ ꯍꯧꯈꯤꯕ ꯍꯜꯂꯨꯋꯥꯗꯣ ꯃꯌꯥꯝ ꯁꯤꯜꯂꯦ ꯒꯖꯔ ꯍꯜꯂꯨꯋꯥꯗꯣ ꯃꯌꯥꯝ ꯁꯤꯜꯂꯦ ꯃꯌꯥꯝ ꯅꯨꯃꯤꯗꯥꯡꯗ ꯍꯧꯔ ꯆꯥꯗꯣꯏꯅꯣ ꯀꯔꯤ ꯃꯅꯤꯡ ꯋꯥ ꯀꯥꯔ ꯃꯌꯥꯝ ꯌꯦꯡꯕꯤꯌꯨꯀꯣ ꯑꯗꯣ ꯁꯤꯜꯂꯦ ꯏꯪꯊꯝꯊꯥꯒꯤ ꯑꯣꯏꯅ ꯑꯁꯥꯕꯁꯤꯗ ꯁꯤꯜꯂꯦ ꯑꯗꯨ ꯃꯌꯥꯝ ꯉꯁꯥꯏ ꯑꯩꯈꯣꯏ ꯍꯧꯕꯗꯣ ꯃꯌꯥꯝ ꯚꯤꯗꯤꯑꯣꯗ ꯍꯥꯞꯆꯔꯛꯈꯤꯕꯗꯣ ꯁꯤ ꯍꯧꯕꯁꯤ ꯌꯥꯝ ꯂꯥꯏ ꯑꯗꯣ ꯀꯔꯤ ꯈꯤꯇꯪ ꯃꯣꯏꯗꯤ ꯀꯨꯏꯅ ꯉꯥꯏꯇꯥꯔꯦ ꯍꯥꯏꯕꯗꯤ ꯃꯍꯤꯗꯣ ꯀꯪꯁꯤꯟꯅꯕ ꯑꯗꯣ ꯑꯍꯥꯟꯕ ꯑꯩꯈꯣꯏꯅꯤꯅꯦꯅ ꯈꯤꯇꯪ ꯍꯧꯋꯦ ꯑꯗꯣ ꯍꯥꯎꯗꯤ ꯍꯥꯎꯋꯦ ꯑꯗꯣ ꯍꯟꯗꯛꯀ ꯑꯅꯤꯁꯨꯕ ꯆꯥꯗꯣꯏꯅꯣ ꯃꯌꯥꯝ ꯌꯦꯡꯃꯤꯟꯅꯁꯤ ꯍꯥꯎꯕ꯭ꯔꯥ ꯇꯧꯕꯗꯣ ꯑꯗꯨꯒ ꯃꯌꯥꯝꯅ ꯑꯩꯈꯣꯏ ꯚꯤꯗꯤꯑꯣꯁꯤ ꯑꯍꯥꯟꯕ ꯌꯦꯡꯕꯤꯕ ꯑꯣꯏꯔꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯑꯗꯣ ꯕꯦꯜ ꯑꯥꯏꯀꯣꯟ ꯅꯝꯕꯤꯔꯝꯃꯣ ꯃꯌꯥꯝ ꯑꯗꯣ ꯃꯌꯥꯝ ꯑꯩꯈꯣꯏ ꯆꯥꯕ ꯍꯧꯔꯒꯦ ꯑꯗꯣ ꯃꯌꯥꯝ ꯐꯥꯔꯁ ꯕꯥꯏꯠꯁꯦ ꯉꯁꯥꯏꯒꯤ ꯑꯆꯧꯕ ꯁꯤꯜꯂꯦꯀꯣ ꯑꯗꯣ ꯁꯥꯕꯅꯤꯍꯦ ꯄꯣꯛꯅꯤꯌꯦ ꯁꯤꯗꯤ ꯀꯤꯁꯃꯤꯁꯀ ꯊꯥ ꯍꯧꯕꯅꯦ ꯑꯗꯣ ꯀꯔꯤ ꯀꯥꯖꯨ ꯀꯩ ꯊꯥꯒꯗꯕꯗꯣ ꯀꯔꯤ ꯗ꯭ꯔꯥꯏ ꯐ꯭ꯔꯨꯠ 5 ꯄꯤꯕꯗꯣ 10 ꯄꯤꯕ ꯌꯣꯟꯕꯗꯣ ꯑꯗꯨ ꯌꯣꯜꯂꯝꯗ꯭ꯔꯦꯕ ꯃꯇꯥꯡ ꯆꯥꯗꯕꯖꯥꯠꯅꯤ ꯁꯥꯕ ꯋꯥ ꯃꯌꯥꯝ ꯊꯤꯅ ꯍꯥꯎꯋꯦ ꯑꯗꯣ ꯁꯤ ꯃꯌꯥꯝ ꯗꯥꯏꯕꯦꯇꯤꯁ ꯂꯩꯕ ꯍꯥꯏꯕꯗꯤ ꯗꯥꯏꯕꯦꯇꯤꯁ ꯂꯩꯕ ꯃꯤꯗꯗꯤ ꯃꯌꯥꯝ ꯀꯩꯅꯣ ꯇꯧꯔꯨꯅꯨ ꯀꯔꯤ ꯁꯨꯝꯕꯁꯦ ꯄꯤꯖꯒꯅꯨ ꯍꯥꯏꯕꯗꯤ ꯌꯥꯝ ꯊꯤꯅ ꯊꯨꯝꯃꯦꯕ ꯑꯗꯣ ꯂꯩꯇꯕ ꯑꯩꯈꯣꯏꯗꯤ ꯄꯔꯐꯦꯛ ꯑꯩꯈꯣꯏꯐꯧꯇꯤ ꯗꯥꯏꯕꯦꯇꯤꯁ ꯂꯩ ꯑꯗꯣ ꯑꯩꯈꯣꯏꯐꯧꯇꯤ ꯆꯥꯔꯣꯏ ꯃꯌꯥꯝ ꯑꯩꯈꯣꯏ ꯚꯤꯗꯤꯑꯣ ꯅꯝꯅꯕꯁꯨ ꯀꯨꯏꯔꯦ ꯍꯥꯏꯕꯗꯤ ꯑꯩꯁꯦ ꯍꯧꯖꯤꯛ ꯀꯟꯅ ꯅꯥꯔꯒ ꯍꯧꯒꯠꯂꯛꯇꯦ ꯉꯥꯏꯔꯤꯕ ꯑꯗꯣ ꯆꯥꯛꯀ ꯆꯥꯕ ꯌꯥꯗꯕ ꯂꯩꯔꯤꯅꯤ ꯑꯗꯣ ꯐꯔꯦ ꯍꯧꯖꯤꯛꯇꯤ ꯑꯗꯣ ꯑꯗꯨꯒꯤꯅꯤ ꯍꯧꯖꯤꯛ ꯒꯖꯔ ꯍꯜꯂꯨꯋꯥ ꯆꯥꯏꯁꯦ ꯑꯣꯀꯦ ꯑꯩꯈꯣꯏ ꯑꯩꯁꯨ ꯈꯔ ꯆꯥꯕ ꯅꯪ ꯈꯔ ꯀꯥꯝꯃꯒ ꯃꯌꯥꯝ ꯍꯥꯎꯋꯦꯕꯗꯣ ꯑꯗꯣ ꯀꯤꯁꯃꯤꯁꯀ ꯁꯥꯃꯤꯟꯅꯕꯁꯦ ꯈꯤꯇꯪ ꯁꯤꯟꯗꯛꯇꯤ ꯇꯥꯏ ꯑꯗꯣ ꯍꯥꯎꯋꯦ ꯌꯥꯝ ꯆꯥꯎ ꯌꯥꯄꯣꯠ ꯅꯠꯇꯦ ꯆꯥꯛ ꯆꯥꯗꯣꯏ ꯋꯥꯅꯤ ꯂꯣꯡ ꯌꯥꯎꯋꯦ ꯑꯗꯨꯗꯤ ꯏꯂꯥꯏꯆꯤ ꯐꯤꯒꯔ ꯄꯨꯔꯤ ꯀꯥꯔꯄꯨꯔ ꯃꯌꯥꯝ ꯍꯥꯎꯋꯦ ꯑꯗꯣ ꯑꯩꯁꯨ ꯆꯥꯕꯅꯤꯡꯕ ꯍꯥꯏꯕꯗꯤ ꯆꯥꯛꯁꯨ ꯆꯥꯗꯣꯏ ꯋꯥꯂꯣ ꯁꯤ ꯂꯣꯏ ꯆꯥꯁꯤꯟꯈ꯭ꯔꯅꯤ ꯑꯩ ꯅꯥꯕ ꯍꯟꯖꯤꯜꯂꯛꯄꯗꯤ ꯌꯥꯏ ꯍꯥꯏꯕꯗꯣ 4-5ꯔꯛꯇꯤ ꯀꯣꯠꯄꯅꯤ ꯍꯥꯎꯋꯦ ꯃꯌꯥꯝ ꯁꯥꯏ
와 tôi mem hajik gajar halwa je sablo to mem video je ka hai samdoi ma samdoi man de do mem ko video se samdoi mem full book yeng be mo do mem jo ꯑꯗꯣ ꯃꯌꯥꯝꯅ ꯑꯩꯈꯣꯏ ꯚꯤꯗꯤꯑꯣꯁꯦ ꯑꯍꯥꯟꯕ ꯌꯦꯡꯕꯤꯕ ꯑꯣꯏꯗꯤ like subscribe to bremo ꯅꯨꯡꯁꯤꯕꯤꯅ ꯕꯦꯜ ꯑꯥꯏꯀꯣꯟ ꯅꯝꯕꯤꯔꯝꯃꯣ no mem no comment na charo hai mem hajik sab ya ni ai hajik ꯅꯥꯕ ꯐꯔꯦ hinkal eba thawai je habdi sodar mure do sab ya ni mem mata cha thara da video hajik kara kara yam khala ne bro yam da do mem mathang video do na se do mem la ko video se ꯂꯣꯏꯕꯐꯥꯎ ꯌꯦꯡꯕꯤꯔꯝꯃꯣ ꯅꯠꯇꯦ ꯑꯗꯣ ꯃꯌꯥꯝꯅ ꯑꯩꯈꯣꯏ ꯚꯤꯗꯤꯑꯣꯁꯦ ꯂꯣꯏꯕꯐꯥꯎ ꯌꯦꯡꯕꯤꯕꯒꯤꯗꯃꯛꯇ ꯑꯩꯈꯣꯏꯅ ꯀꯨꯂꯣꯟ ꯊꯥꯒꯠꯆꯔꯤ ꯃꯌꯥꯝ ꯃꯊꯪ ꯚꯤꯗꯤꯑꯣꯗ ꯎꯅꯔꯁꯤ ꯉꯁꯤꯒꯤꯗꯤ ꯕꯥꯏ ꯕꯥꯏ